ꯅꯨꯡꯉꯥꯏꯕꯤꯔꯤ ꯃꯌꯥꯝ? ꯉꯁꯤ ꯂꯥꯁ ꯗꯦꯅꯦ ꯑꯩ ꯖꯩꯄꯨꯔꯗ ꯂꯩꯕꯒꯤ꯫ ꯑꯩ ꯀꯩꯗꯧꯕ ꯁꯤ ꯖꯩꯄꯨꯔꯗ ꯀꯩꯗꯧꯕ ꯂꯥꯛꯏꯅꯣꯅ ꯍꯪꯕꯤꯕꯗꯣ ꯃꯌꯥꯝ, ꯑꯩ ꯑꯦꯝꯇꯦꯛ ꯇꯧꯕ ꯂꯥꯛꯄꯅꯦ꯫ ꯑꯩ ꯑꯦꯝꯇꯦꯛꯀꯤ ꯐꯥꯏꯅꯦꯜ ꯑꯦꯛꯖꯥꯝꯒꯤ ꯄ꯭ꯔꯖꯦꯟꯇꯦꯁꯟ ꯀꯩꯀꯥ ꯄꯤꯕ ꯂꯥꯛꯄꯅꯦ꯫ ꯄ꯭ꯔꯖꯦꯟꯇꯦꯁꯟ ꯄꯤꯔꯝꯃꯦ, ꯑꯗꯨꯒ ꯃꯥꯏ ꯄꯥꯛꯑꯦ꯫ ꯃꯌꯥꯝꯅ ꯋꯤꯁ ꯇꯧꯕꯤꯔꯛꯄ ꯌꯥꯝ ꯍꯔꯥꯎꯋꯦ꯫ ꯁꯤ ꯚꯤꯗꯤꯑꯣꯁꯦ ꯃꯌꯥꯝꯅ ꯌꯦꯡꯕꯤꯕ ꯀꯥꯟꯗꯗꯤ ꯑꯩ ꯁꯣꯏꯗꯅ ꯃꯅꯤꯄꯨꯔꯗ ꯁꯣꯏꯗꯅ ꯂꯩꯔꯅꯤ꯫ ꯑꯗꯣ ꯉꯁꯤꯒꯤ ꯚꯤꯗꯤꯑꯣꯁꯤꯗ ꯑꯩꯅ ꯖꯩꯄꯨꯔꯗ ꯂꯩꯔꯛꯄ ꯀꯥꯟꯗ ꯆꯠꯂꯨꯕ ꯃꯐꯝ, ꯎꯔꯨꯕ ꯃꯐꯝꯁꯤꯡꯗꯣ ꯑꯩꯅ ꯃꯦꯃꯣꯔꯤ ꯑꯣꯏꯅ ꯃꯌꯥꯝꯗ ꯁꯤꯌꯔ ꯇꯧꯅꯤꯡꯗꯅ ꯍꯥꯞꯆꯕꯅꯦ꯫ ꯑꯩꯅ ꯂꯩꯔꯝꯕ ꯔꯨꯝ ꯀꯩꯀꯥ ꯃꯌꯥꯝꯗꯣ ꯁꯤꯌꯔ ꯇꯧꯖꯔꯛꯀꯦ꯫ ꯃꯌꯥꯝ ꯄꯨꯟꯅ ꯌꯦꯡꯃꯤꯟꯅꯁꯦ꯫ ꯔꯥꯖꯁꯊꯥꯟꯒꯤ ꯀꯦꯄꯤꯇꯦꯜ ꯖꯩꯄꯨꯔꯁꯦ ꯌꯥꯝ ꯐꯖꯕ ꯃꯐꯝꯅꯤ꯫ ꯑꯗꯣ ꯃꯣꯏꯒꯤ ꯐꯨꯠꯄꯥꯠꯀꯤ ꯅꯥꯀꯟꯗ ꯁꯥꯔꯒ ꯂꯩꯕ ꯃꯨꯔꯇꯤꯁꯤꯡꯁꯦ ꯁꯤꯕꯨ ꯍꯦꯛ ꯐꯖꯩ, ꯃꯣꯏ ꯃꯐꯝꯁꯤꯒꯤ ꯐꯖꯕꯒꯤ ꯆꯥꯡꯁꯦ꯫ ꯑꯗꯨꯒ ꯀꯣꯏꯐꯝ ꯂꯥꯏꯁꯪ ꯃꯌꯥꯝ ꯂꯩ ꯃꯣꯏ ꯃꯐꯝꯁꯤꯡꯁꯦ꯫ ꯑꯁꯤꯅ ꯑꯩꯈꯣꯏ ꯀꯣꯂꯦꯖꯀꯤ ꯑꯥꯔꯀꯤꯇꯦꯛꯆꯔꯦꯜ ꯕ꯭ꯂꯣꯛꯅꯦ꯫ ꯑꯥꯔꯀꯤꯇꯦꯛꯆꯔꯦꯜ ꯕ꯭ꯂꯣꯛꯀꯤ ꯃꯣꯏ ꯈꯨꯠꯁꯥ ꯍꯩꯕꯁꯦ ꯂꯣꯏꯔꯦ꯫ ꯑꯥꯔꯠꯁꯨ ꯐꯖꯅ ꯍꯩ ꯃꯣꯏꯁꯦ꯫ ꯑꯗꯨꯒ ꯁꯤ ꯑꯩꯈꯣꯏ ꯀꯦꯝꯄꯁꯀꯤ ꯐꯥꯎꯟꯇꯦꯟꯅꯦ꯫ ꯏꯁꯤꯡ ꯑꯦꯔꯤꯌꯦꯠ ꯇꯧꯅꯕ ꯁꯦꯝꯕꯗ ꯃꯣꯏ ꯗꯤꯖꯥꯏꯟ ꯍꯥꯞꯆꯤꯜꯂ ꯐꯖꯍꯟꯕ꯫ ꯑꯗꯨꯒ ꯋꯥꯍꯣꯡꯁꯦ ꯀꯦꯝꯄꯁꯀꯤ ꯑꯩꯒꯤ ꯁꯤꯚꯤꯜ ꯕ꯭ꯂꯣꯛꯀꯤ ꯍꯦꯛ ꯅꯥꯀꯟꯗ ꯋꯥꯍꯣꯡ ꯃꯌꯥꯝ ꯂꯩꯌꯦꯕ꯫ ꯑꯩꯅ ꯅꯛꯅ ꯅꯝꯕꯗꯤ ꯐꯪꯍꯧꯗ꯭ꯔꯦ, ꯂꯥꯞꯅ ꯅꯝꯕꯅꯦ ꯁꯤꯁꯦ꯫ ꯑꯇꯩ ꯁꯥ ꯑꯇꯣꯞꯄ ꯎꯆꯦꯛ ꯃꯌꯥꯝ ꯑꯃꯁꯨ ꯂꯩ꯫ ꯑꯩꯈꯣꯏ ꯀꯣꯂꯦꯖꯁꯦ ꯖꯪꯒꯜꯗ ꯁꯥꯖꯟꯕꯅꯤꯅ꯫ ꯑꯗꯨꯒ ꯁꯥ ꯍꯥꯟꯅꯒꯤ ꯂꯩꯔꯝꯕ ꯁꯥꯁꯤꯡꯁꯦ ꯁꯤꯁꯨ ꯍꯤꯡꯅꯕꯒꯤ ꯃꯣꯏꯒꯤꯁꯨ ꯑꯗꯨꯝ ꯃꯐꯝ ꯄꯤꯕꯤꯕ, ꯑꯗꯨ ꯑꯩꯈꯣꯏꯁꯨ ꯄꯨꯟꯅ ꯍꯤꯡꯃꯤꯟꯅꯕꯒꯤ ꯑꯗꯨꯝꯕ ꯀꯦꯝꯄꯁ ꯑꯃꯅꯦ꯫ ꯁꯤꯅ ꯑꯩꯈꯣꯏ ꯁꯤꯚꯤꯜ ꯕ꯭ꯂꯣꯛꯇꯨꯅꯦ꯫ ꯁꯤꯚꯤꯜ ꯕ꯭ꯂꯣꯛꯁꯤꯗꯤ ꯑꯗꯨꯝ ꯀꯣꯂꯦꯖ ꯑꯅꯝꯕ ꯑꯗꯨꯝ ꯁꯨꯃꯥꯏꯅ ꯑꯗꯨꯝ ꯇꯧꯕꯅꯦ ꯈꯔ ꯑꯗꯨꯝ꯫ ꯃꯣꯏ ꯁ꯭ꯋꯥꯏꯗ ꯃꯣꯏ ꯁ꯭ꯋꯥꯏꯁꯦ ꯈꯪꯕ꯭ꯔꯥ, ꯄꯣꯠ ꯆꯩ ꯍꯣꯟꯗꯣꯛ ꯍꯣꯟꯖꯤꯟ ꯇꯧꯕꯁꯦ ꯀꯦꯃꯦꯜꯗ ꯇꯧꯍꯜꯂꯦꯕ꯫ ꯑꯗꯣ ꯁꯤꯗ ꯀꯦꯃꯦꯜ ꯂꯩꯁꯦ ꯑꯩꯈꯣꯏ ꯃꯅꯤꯄꯨꯔꯗꯅ ꯁꯪꯒꯥꯏꯅ ꯇꯧꯔꯤꯗꯅ, ꯃꯣꯏ ꯁꯤꯗꯅ ꯀꯦꯃꯦꯜꯗ ꯑꯣꯏꯅ ꯇꯧꯔꯒ ꯄꯣꯠ ꯆꯩꯁꯦ ꯍꯣꯟꯗꯣꯛ ꯍꯣꯟꯖꯤꯟ ꯇꯧꯋꯦꯕ꯫ ꯑꯗꯨꯒ ꯁꯤꯁꯤꯅ ꯑꯩꯈꯣꯏꯅ ꯍꯥꯟꯅ ꯆꯍꯤ ꯑꯅꯤ ꯑꯃ ꯂꯩꯔꯛꯄ ꯔꯨꯝꯗꯨꯅꯦ꯫ ꯁꯤ ꯔꯨꯝꯁꯦ, ꯁꯤꯁꯦ, ꯁꯤꯗꯅ ꯕꯥꯠꯔꯨꯝ, ꯁꯤꯗ ꯔꯨꯝ ꯑꯃ ꯁꯣꯝ ꯁꯥꯏꯠꯀꯤꯁꯦ꯫ ꯁꯤꯗ ꯕꯥꯠꯔꯨꯝ ꯂꯩꯔꯦ꯫ ꯑꯗꯣ ꯁꯤꯁꯤꯅ ꯍꯣꯜꯅꯦ꯫ ꯑꯗꯨꯒ ꯁꯣꯝꯗ ꯔꯨꯝ ꯑꯃꯒ, ꯁꯤꯅ ꯀꯤꯆꯟ, ꯑꯗꯨꯒ ꯁꯤ ꯃꯄꯥꯟꯗꯅ ꯑꯁꯤꯗ ꯁꯤꯟ ꯔꯨꯝ ꯑꯇꯣꯞꯄ ꯑꯃꯁꯨ ꯂꯩ, ꯑꯗꯨꯒ ꯁꯤꯒꯤꯁꯨ ꯕꯥꯠꯔꯨꯝ ꯑꯦꯇꯦꯆ ꯇꯧꯕ ꯌꯥꯎꯖꯔꯦ꯫ ꯁꯤꯁꯤꯅ ꯑꯩꯈꯣꯏꯒꯤ ꯀꯣꯂꯦꯖꯀꯤ ꯍꯣꯁꯇꯦꯜ ꯃꯦꯁꯅꯦ꯫ ꯁꯨꯃꯥꯏꯅ ꯂꯣꯏꯅ ꯇꯧꯋꯦ ꯍꯣꯁꯇꯦꯜ ꯂꯣꯏꯅꯃꯛꯇ꯫ ꯑꯗꯨꯒ ꯆꯥꯛ ꯌꯦꯟꯁꯥꯡꯁꯦ ꯑꯗꯨꯝ ꯆꯥꯕ ꯌꯥꯏ꯫ ꯁꯤꯁꯤꯅ ꯑꯩꯈꯣꯏꯒꯤ ꯅꯨꯡꯗꯥꯡ ꯆꯨꯞꯄ ꯍꯥꯡꯕ ꯀꯩꯅꯣꯅꯦ, ꯆꯥ ꯊꯛꯐꯝꯅꯦ꯫ ꯑꯗꯨꯝ ꯑꯉꯥꯡ ꯃꯣꯏ ꯂꯥꯏꯔꯤꯛ ꯄꯥꯕ ꯋꯥꯔꯀꯥꯟꯗ ꯆꯥ ꯊꯛꯄ ꯑꯗꯨꯝ ꯂꯥꯛꯑꯦ ꯁꯤꯗ ꯃꯌꯥꯝ꯫ ꯁꯤꯁꯤꯅ ꯑꯃꯦꯔ ꯐꯣꯔꯠꯅꯦ ꯍꯟꯗꯛ ꯑꯩꯅ ꯆꯠꯂꯨꯕꯗꯣ꯫ ꯑꯩꯅ ꯍꯥꯏꯕꯗꯣ ꯅꯨꯡ ꯉꯥꯛꯇꯅꯦ ꯁꯤ ꯁꯥꯏꯁꯦ꯫ ꯚ꯭ꯌꯨ ꯌꯥꯝ ꯐꯖꯕ ꯃꯐꯝꯅꯦ ꯁꯤꯒꯤ ꯃꯐꯝꯁꯦ꯫ ꯖꯩꯄꯨꯔꯁꯦ ꯂꯝꯕꯤꯗꯇꯪ ꯆꯠꯄꯗꯁꯨ ꯑꯗꯨꯝ ꯐꯖꯩ ꯖꯩꯄꯨꯔꯒꯤ ꯃꯐꯝꯁꯤꯡꯁꯦ꯫ ꯃꯣꯏꯒꯤ ꯈꯨꯠꯁꯥꯁꯦ ꯌꯥꯝ ꯍꯩꯅ ꯇꯧꯔꯝꯃꯦ, ꯃꯣꯏꯒꯤ ꯁꯥꯔꯝꯃꯤꯕ ꯁ꯭ꯇ꯭ꯔꯛꯆꯔ ꯃꯌꯥꯝꯁꯦ꯫ ꯁꯤꯁꯤꯅꯦ ꯖꯜ ꯃꯍꯜ ꯍꯥꯏꯁꯦ꯫ ꯑꯗꯣ ꯖꯨꯝ ꯇꯧꯁꯜꯂꯒ ꯏꯁꯤꯡ ꯃꯌꯥꯏꯁꯤꯗꯅꯦ ꯄꯨꯂꯞ ꯂꯩꯔꯤꯁꯦ꯫ ꯃꯌꯦꯛꯁꯦ ꯁꯦꯡꯗ꯭ꯔꯦ꯫ ꯑꯗꯣ ꯏꯁꯤꯡ ꯄꯨꯔꯥ ꯑꯀꯣꯏꯕꯁꯦ ꯏꯁꯤꯡ ꯉꯥꯛꯇꯅꯦ꯫ ꯑꯗꯣ ꯃꯣꯏ ꯌꯨꯝ ꯃꯊꯛꯁꯤꯗꯒ ꯌꯦꯡꯉꯨ, ꯃꯣꯏ ꯃꯍꯜ ꯃꯊꯛꯁꯤꯗꯒ ꯎꯕ ꯑꯩꯈꯣꯏꯁꯨ ꯌꯦꯡꯉꯨ꯫ ꯑꯁꯤꯁꯦ ꯊꯥꯏꯅꯗꯒꯤꯁꯨ ꯑꯗꯨꯝ ꯆꯪꯕ, ꯑꯩꯈꯣꯏꯅ ꯃꯤ ꯆꯪꯉꯒ ꯌꯦꯡꯕꯗꯤ ꯌꯥꯗꯦ ꯍꯥꯏ꯫ ꯉꯁꯤꯒꯤꯗꯤ ꯃꯌꯥꯝ ꯚꯤꯗꯤꯑꯣ ꯃꯇꯥꯡ ꯑꯁꯤꯗ ꯂꯣꯏꯁꯤꯟꯖꯔꯒꯦ꯫ ꯅꯨꯡꯉꯥꯏ ꯅꯨꯡꯉꯥꯏꯇꯦ ꯁꯣꯏꯗꯅ ꯀꯃꯦꯟ ꯄꯤꯕꯤꯔꯛꯑꯣ꯫ ꯃꯌꯥꯝꯅ ꯀꯨꯏꯅꯗꯒꯤ ꯉꯥꯏꯔꯛꯄ ꯑꯕꯨꯅꯥꯎꯒ ꯌꯥꯎꯕ ꯚꯤꯗꯤꯑꯣ ꯃꯊꯪꯒꯤ ꯚꯤꯗꯤꯑꯣꯗ ꯁꯣꯏꯗꯅ ꯍꯥꯞꯆꯔꯒꯦ ꯃꯌꯥꯝ꯫ Thank you for watching.